ꯏꯖꯠ ꯌꯣꯜꯂꯒ ꯗ꯭ꯔꯒ ꯆꯥꯕꯤꯁꯤꯡꯒꯤ ꯀꯦꯁꯇ ꯂꯝꯗꯝ ꯑꯁꯤꯒꯤ ꯃꯄꯤ ꯃꯄꯥ ꯐꯝꯅꯥꯏꯕꯁꯤꯡ ꯌꯥꯎꯕꯒꯤ ꯄꯥꯎ ꯂꯩꯔꯦ꯫ ꯃꯁꯤ ꯈꯨꯗꯛꯇ ꯂꯦꯞꯄꯤꯌꯨ ꯑꯃꯗꯤ ꯃꯈꯥ ꯆꯠꯊꯕꯤꯒꯅꯨ ꯍꯥꯏꯅ ꯅꯨꯄꯤ ꯁꯃꯥꯖꯅ ꯐꯣꯡꯗꯣꯔꯛꯂꯤ꯫ ꯉꯔꯥꯡ ꯂꯝꯐꯦꯜꯗ ꯂꯩꯕ ꯅꯨꯄꯤ ꯁꯃꯥꯖꯀꯤ ꯑꯣꯐꯤꯁꯇ ꯄꯥꯡꯊꯣꯛꯄ ꯄꯥꯎꯒꯤ ꯃꯤꯐꯝ ꯑꯗꯨꯗ ꯅꯨꯄꯤ ꯁꯃꯥꯖꯀꯤ ꯑꯦꯗꯚꯥꯏꯖꯔ KH ꯏꯟꯗꯨꯅ ꯍꯥꯏ, ꯅꯍꯥꯜ ꯀꯗꯥꯡꯕꯟꯒꯤ ꯈꯨꯜ ꯉꯥꯛꯄꯁꯤꯡꯅ ꯇꯣꯉꯥꯟ ꯇꯣꯉꯥꯟꯕ ꯃꯐꯝꯗꯒꯤ ꯃꯔꯝ ꯆꯥꯗꯅ ꯐꯤꯕꯝ ꯇꯥꯗꯕ ꯃꯑꯣꯡꯗ ꯂꯩꯔꯝꯕ ꯅꯨꯄꯥ ꯅꯨꯄꯤ ꯈꯔ ꯐꯥꯒꯠꯈꯤ꯫ ꯅꯨꯄꯥꯁꯤꯡ ꯑꯗꯨ ꯀꯥꯎꯟꯁꯦꯂꯤꯡ ꯄꯤꯔꯕ ꯇꯨꯡꯗ ꯃꯈꯣꯏ ꯃꯈꯣꯏꯒꯤ ꯏꯃꯨꯡꯁꯤꯡꯗ ꯀꯧꯗꯨꯅ ꯁꯤꯟꯅꯈ꯭ꯔꯕ ꯇꯨꯡꯗ ꯅꯨꯄꯤꯁꯤꯡ ꯑꯗꯨꯅ ꯅꯨꯄꯤ ꯑꯣꯏꯕꯤꯁꯤꯡꯒꯤ ꯂꯨꯞ ꯑꯣꯏꯔꯤꯕ ꯅꯨꯄꯤ ꯁꯃꯥꯖꯇ ꯋꯥꯈꯜ ꯇꯥꯅꯔꯕ ꯃꯇꯨꯡꯗ ꯁꯤꯟꯅꯔꯛꯈꯤ꯫ ꯁꯤꯟꯅꯔꯛꯈꯤꯕ ꯅꯨꯄꯤꯁꯤꯡ ꯑꯁꯤ ꯗ꯭ꯔꯒ ꯑꯃꯗꯤ ꯃꯌꯥꯏ ꯀꯥꯕ ꯅꯤꯁꯥꯁꯤꯡ ꯁꯤꯖꯤꯟꯅꯕꯁꯤꯡꯅꯤ ꯍꯥꯏꯕ ꯈꯪꯕ ꯉꯝꯈꯤ꯫ ꯅꯨꯄꯤꯁꯤꯡ ꯑꯗꯨ ꯃꯩꯇꯩ ꯂꯩꯃꯔꯣꯜ ꯁꯤꯟꯅꯥꯏꯁꯪꯒꯤ ꯃꯤꯑꯣꯏꯁꯤꯡ ꯌꯥꯎꯅ ꯇ꯭ꯔꯤꯠꯃꯦꯟꯠ ꯄꯤꯕꯒ ꯂꯣꯏꯅꯅ ꯀꯥꯎꯟꯁꯦꯂꯤꯡ ꯆꯠꯊꯔꯕ ꯇꯨꯡꯗ ꯃꯈꯣꯏꯅ ꯐꯣꯡꯗꯣꯔꯛꯄꯒꯤ ꯃꯇꯨꯡ ꯏꯟꯅ ꯃꯈꯣꯏ ꯑꯁꯤ ꯗ꯭ꯔꯒ ꯑꯃꯗꯤ ꯃꯌꯥꯏ ꯀꯥꯕ ꯅꯤꯁꯥꯁꯤꯡ ꯁꯤꯖꯤꯟꯅꯕꯒ ꯂꯣꯏꯅꯅ ꯅꯨꯄꯥ ꯅꯍꯥꯁꯤꯡꯒ ꯁꯦꯜꯒꯤꯗꯃꯛ ꯏꯖꯠ ꯌꯣꯟꯕꯅꯤ ꯍꯥꯏꯕꯁꯨ ꯈꯪꯈꯤ꯫ ꯂꯣꯏꯅꯅ ꯏꯖꯠ ꯌꯣꯟꯕꯒꯤ ꯀꯦꯁ ꯑꯁꯤꯗ ꯂꯝꯗꯝ ꯑꯁꯤꯒꯤ ꯃꯄꯤ ꯃꯄꯥ ꯐꯝꯅꯥꯏꯕꯁꯤꯡ ꯏꯟꯚꯣꯜꯚ ꯇꯧꯔꯦ ꯍꯥꯏꯕꯁꯨ ꯈꯪꯕ ꯉꯝꯂꯦ꯫ ꯃꯔꯝ ꯑꯁꯤꯅ ꯀꯦꯁ ꯑꯁꯤꯗ ꯐꯝꯅꯥꯏꯕꯁꯤꯡ ꯑꯁꯤꯅ ꯑꯁꯤꯒꯨꯝꯕ ꯂꯩꯕꯥꯛ ꯑꯁꯤꯗ ꯂꯩꯈꯥ ꯇꯥꯔꯛꯀꯗꯕ ꯑꯃꯗꯤ ꯏꯖꯠ ꯁꯣꯛꯀꯗꯕ ꯇꯧꯔꯛꯄ ꯇꯥꯔꯕꯗꯤ ꯂꯩꯕꯥꯛ ꯑꯁꯤ ꯀꯥꯡꯈꯣꯡ ꯆꯥꯏꯔꯒꯅꯤ꯫ ꯃꯔꯝ ꯑꯁꯤꯅ ꯃꯁꯛ ꯃꯃꯤꯡ ꯈꯪꯗ꯭ꯔꯕꯁꯨ ꯑꯁꯤꯒꯨꯝꯕ ꯊꯕꯛ ꯑꯁꯤ ꯃꯈꯥ ꯇꯥꯅ ꯆꯠꯊꯕꯤꯒꯅꯨ, ꯏꯆꯥ ꯏꯁꯨꯁꯤꯡ ꯃꯥꯡꯅꯕ ꯊꯕꯛ ꯇꯧꯕꯤꯒꯅꯨ ꯍꯥꯏꯈꯤ꯫ ꯃꯍꯥꯛꯅ ꯃꯈꯥ ꯇꯥꯔꯗꯨꯅ ꯍꯥꯏ, ꯍꯧꯖꯤꯛ ꯑꯁꯤꯒꯨꯝꯕ ꯒ꯭ꯔꯨꯞ ꯑꯁꯤ ꯂꯝꯗꯝ ꯑꯁꯤꯒꯤ ꯇꯣꯉꯥꯟ ꯇꯣꯉꯥꯟꯕ ꯃꯐꯝ ꯃꯐꯝ ꯈꯔꯗ ꯂꯩꯔꯦ ꯍꯥꯏꯕꯒꯤ ꯄꯥꯎ ꯂꯩꯔꯦ꯫ ꯃꯔꯝ ꯑꯁꯤꯅ ꯂꯝꯗꯝ ꯑꯁꯤꯗ ꯂꯩꯔꯤꯕ ꯅꯨꯄꯤ ꯁꯃꯥꯖꯒꯨꯝꯅ ꯅꯨꯄꯤ ꯑꯣꯏꯕꯤꯁꯤꯡꯒꯤꯗꯃꯛ ꯂꯩꯔꯤꯕ ꯑꯣꯔꯒꯅꯥꯏꯖꯦꯁꯟꯁꯤꯡꯅ ꯊꯦꯡꯅꯕꯤꯔꯒꯗꯤ ꯑꯦꯋꯦꯔꯅꯦꯁ ꯄꯤꯕꯤꯕꯒ ꯂꯣꯏꯅꯅ ꯑꯁꯤꯒꯨꯝꯕ ꯊꯕꯛ ꯑꯁꯤ ꯑꯃꯨꯛ ꯍꯟꯅ ꯇꯧꯗꯅꯕ ꯀꯥꯎꯟꯁꯦꯂꯤꯡ ꯄꯤꯕꯤꯕꯅꯆꯤꯡꯕ ꯇꯧꯕ ꯊꯧꯗꯥꯡ ꯂꯧꯃꯤꯟꯅꯁꯤ꯫ ꯅꯨꯄꯤ ꯁꯃꯥꯖꯅ ꯍꯥꯏꯔꯤꯕ ꯅꯨꯄꯤꯁꯤꯡ ꯑꯗꯨ ꯑꯦꯋꯦꯔꯅꯦꯁ ꯑꯃꯗꯤ ꯀꯥꯎꯟꯁꯦꯂꯤꯡ ꯄꯤꯕꯒ ꯂꯣꯏꯅꯅ ꯏꯃꯨꯡ ꯃꯅꯨꯡꯒꯤ ꯑꯍꯜ ꯂꯃꯟꯁꯤꯡꯒ ꯋꯥꯔꯤ ꯁꯥꯟꯅꯔꯕ ꯃꯇꯨꯡ ꯑꯀꯟꯕ ꯋꯥꯔꯅꯤꯡ ꯑꯃꯒ ꯂꯣꯏꯅꯅ ꯁꯤꯟꯅꯈꯤꯕꯒ ꯂꯣꯏꯅꯅ ꯀꯔꯤꯒꯨꯝꯕ ꯃꯈꯥ ꯇꯥꯅ ꯑꯁꯤꯒꯨꯝꯕ ꯂꯩꯕꯥꯛ ꯃꯥꯡꯅꯕ ꯊꯕꯛ ꯑꯁꯤ ꯇꯧꯔꯝꯕ ꯇꯥꯔꯕꯗꯤ ꯃꯗꯨꯗ ꯊꯣꯛꯂꯛꯄ ꯑꯐ ꯐꯠꯇꯒꯤ ꯇꯦꯛꯆꯥꯛ ꯃꯁꯥ ꯃꯁꯥꯅ ꯄꯨꯒꯗꯕꯅꯤ ꯍꯥꯏꯕ ꯋꯥꯐꯝꯁꯤꯡ ꯊꯝꯈꯤ ꯍꯥꯏꯅ ꯃꯍꯥꯛꯅ ꯐꯣꯡꯗꯣꯛꯈꯤ꯫ ꯄꯥꯎꯒꯤ ꯃꯐꯝ ꯑꯗꯨꯗ ꯍꯥꯏꯔꯤꯕ ꯅꯨꯄꯤꯁꯤꯡ ꯑꯁꯤꯕꯨ ꯅꯨꯄꯥꯁꯤꯡꯒ ꯀꯟꯇꯦꯛ ꯇꯧꯅꯍꯟꯗꯨꯅ ꯀꯃꯤꯁꯟ ꯆꯥꯅꯕ ꯑꯃꯗꯤ ꯑꯁꯤꯒꯨꯝꯕ ꯀꯦꯁ ꯑꯁꯤꯗ ꯆꯦꯟꯅꯕꯅꯤ ꯍꯥꯏꯕ ꯃꯤꯑꯣꯏ ꯑꯃꯅ ꯑꯁꯤꯒꯨꯝꯕ ꯊꯕꯛ ꯑꯁꯤ ꯃꯈꯥ ꯇꯥꯅ ꯑꯃꯨꯛ ꯍꯟꯅ ꯇꯧꯔꯔꯣꯏ, ꯀꯔꯤꯒꯨꯝꯕ ꯇꯧꯔꯝꯕ ꯊꯣꯛꯂꯕꯗꯤ ꯃꯗꯨꯗ ꯃꯤꯌꯥꯝꯅ ꯄꯤꯕ ꯈꯨꯗꯤꯡꯃꯛ ꯏꯁꯥꯅ ꯌꯥꯅ ꯄꯨꯒꯅꯤ, ꯃꯍꯥꯛꯅ ꯇꯧꯈꯤꯕ ꯑꯔꯥꯟꯕ ꯊꯕꯛ ꯈꯨꯗꯤꯡꯃꯛ ꯃꯤꯌꯥꯝꯅ ꯉꯥꯛꯄꯤꯌꯨ ꯍꯥꯏꯅ ꯐꯣꯡꯗꯣꯛꯈꯤ꯫ ꯍꯟꯗꯣꯛꯆꯔꯤ ꯃꯗꯨꯗꯤ ꯑꯩꯅ ꯐꯠꯇꯕ ꯂꯝꯕꯤꯗ ꯅꯨꯄꯤ ꯃꯆꯥꯁꯤꯡꯕꯨ ꯑꯩꯅ ꯄꯨꯁꯤꯜꯂꯨꯔꯦ꯫ ꯑꯩꯅ ꯇꯧꯔꯤꯕ ꯊꯕꯛ ꯑꯗꯨꯗꯤ ꯅꯨꯄꯤ ꯃꯆꯥꯁꯤꯡꯒ ꯅꯨꯄꯥ ꯃꯆꯥꯁꯤꯡꯁꯤꯒ ꯀꯅꯦꯛꯁꯟ ꯂꯩꯍꯜꯂꯕ ꯃꯇꯨꯡꯗ ꯅꯨꯄꯥ ꯃꯆꯥꯅ ꯅꯨꯄꯤ ꯃꯆꯥꯗ ꯂꯣꯏꯅꯔꯕ ꯃꯇꯨꯡꯗ ꯅꯨꯄꯥ ꯃꯆꯥꯅ ꯀꯃꯤꯁꯟ ꯆꯥꯕ ꯑꯗꯨꯗ ꯑꯩ ꯇꯧꯔꯨꯔꯦ꯫ ꯑꯩꯅ ꯇꯧꯈꯤꯕ ꯑꯁꯣꯏꯕꯗꯨ ꯍꯧꯖꯤꯛ ꯑꯩꯒ ꯐꯝꯃꯤꯟꯅꯔꯤꯕ ꯏꯃꯥ ꯏꯕꯦꯟꯁꯤꯡ, ꯅꯨꯄꯤ ꯁꯃꯥꯖ ꯑꯃꯁꯨꯡ ꯑꯩꯕꯨ ꯐꯥꯈꯤꯕ ꯀꯗꯥꯝꯕꯅꯤ ꯅꯨꯄꯤ ꯏꯕꯨꯡꯁꯤꯡ, ꯏꯌꯥꯝꯕꯁꯤꯡꯕꯨ ꯉꯔꯥꯡ ꯇꯥꯡ 8ꯒꯤ ꯅꯨꯡꯗꯥꯡ ꯄꯨꯡ 7:30ꯔꯣꯝ ꯇꯥꯕ ꯃꯇꯝꯗ ꯀꯗꯥꯝꯕꯟꯗ ꯈꯨꯟꯗꯥꯔꯤꯕ ꯏꯆꯥꯁꯤꯡꯁꯤꯅ ꯇꯣꯉꯥꯟ ꯇꯣꯉꯥꯟꯕ ꯃꯐꯝ ꯈꯔꯗꯒꯤ ꯅꯨꯄꯤ ꯃꯆꯥꯁꯤꯡ, ꯅꯨꯄꯥ ꯃꯆꯥꯁꯤꯡ ꯐꯥꯔꯒ ꯑꯩꯈꯣꯏ ꯃꯣꯏ ꯌꯥꯝꯅ ꯃꯐꯝ ꯆꯥꯗꯅ, ꯑꯗꯨꯒ ꯃꯇꯝ ꯆꯥꯗꯅ, ꯑꯊꯦꯡꯕ ꯃꯇꯝꯗ, ꯃꯇꯝ ꯆꯥꯗꯅ ꯐꯤꯕꯝ ꯇꯥꯗꯕ ꯃꯑꯣꯡꯗ ꯂꯩꯔꯝꯕꯗꯒꯤ ꯐꯥꯔꯒ ꯄꯨꯔꯛꯑꯒ ꯅꯨꯄꯥ ꯃꯆꯥ, ꯅꯨꯄꯤ ꯃꯆꯥꯁꯤꯡꯗꯨ ꯑꯩꯈꯣꯏꯒꯤ ꯀꯁꯇꯗꯤꯗ ꯄꯨꯔꯛꯏ꯫ ꯑꯗꯨ ꯅꯨꯄꯥ ꯃꯆꯥꯁꯤꯡꯗꯨꯅ ꯃꯣꯏꯒꯤ ꯀꯁꯇꯗꯤꯗ ꯊꯝꯃꯒ ꯃꯣꯏꯅ ꯋꯥꯍꯪ ꯄꯥꯎꯍꯪ ꯇꯧꯔꯒ, ꯑꯦꯋꯥꯔꯅꯦꯁ ꯇꯧꯔꯒ, ꯒ꯭ꯌꯥꯟ ꯇꯥꯃꯤꯟꯅꯔꯒ ꯊꯥꯗꯣꯛꯈ꯭ꯔꯦ ꯍꯥꯏ꯫ ꯑꯗꯨ ꯅꯨꯄꯤ ꯃꯆꯥꯁꯤꯡꯗꯨꯅ ꯑꯩꯈꯣꯏꯗꯤ ꯅꯨꯄꯤꯒꯤ ꯁꯛꯇꯥꯅꯤꯅ ꯁꯤꯗ ꯑꯣꯏꯅ ꯑꯦꯋꯥꯔꯅꯦꯁ ꯇꯧꯕꯤꯅꯕ, ꯋꯥꯇꯦꯝ ꯇꯧꯕꯤꯅꯕ ꯍꯥꯏꯅ ꯁꯤꯟꯅꯔꯝꯕꯅꯤ꯫ ꯃꯗꯨꯗ ꯑꯩꯈꯣꯏꯅ ꯋꯥꯍꯪ ꯄꯥꯎꯍꯪ ꯇꯧꯕ ꯃꯇꯝꯗ ꯑꯉꯥꯡꯁꯤꯡꯗꯨꯗꯒꯤ ꯐꯪꯕ ꯃꯇꯝꯗ ꯂꯩꯕꯥꯛꯀꯤ ꯐꯝꯅꯥꯏꯕ ꯃꯄꯤ ꯃꯄꯥ ꯐꯥꯎꯕ ꯑꯩꯈꯣꯏꯒꯤ ꯃꯣꯏ ꯏꯖꯠ ꯌꯣꯟꯕꯒꯤ ꯀꯦꯁꯁꯤꯗ ꯏꯟꯚꯣꯜꯕ ꯇꯧꯏ꯫ ꯑꯗꯨꯒ ꯃꯣꯏꯁꯤꯅ ꯇꯧꯔꯝꯃꯤꯕꯁꯤꯅ ꯃꯣꯏꯁꯤ ꯀꯔꯝꯕ ꯃꯈꯜꯒꯤꯅꯣ ꯍꯥꯏꯕꯗ ꯃꯣꯏ ꯗ꯭ꯔꯒ ꯆꯥꯕ, ꯒꯨꯂꯤ ꯆꯥꯕ ꯅꯨꯄꯤꯁꯤꯡ꯫ ꯑꯗꯣ ꯃꯣꯏ ꯆꯥꯅꯤꯡꯉꯥꯏ ꯊꯛꯅꯤꯡꯉꯥꯏ ꯂꯩꯔꯛꯇ꯭ꯔꯀꯥꯟꯗ ꯑꯩꯈꯣꯏ ꯃꯁꯥꯒꯤ ꯏꯖꯠ ꯐꯥꯎꯕ ꯌꯣꯟꯕ ꯑꯗꯨꯒꯨꯝꯕ ꯒ꯭ꯔꯨꯞ ꯑꯃ ꯑꯣꯏꯅ ꯑꯩꯈꯣꯏ ꯊꯦꯡꯅꯖꯔꯦ꯫ ꯑꯗꯨꯅ ꯃꯣꯏꯗ ꯋꯥꯍꯪ ꯄꯥꯎꯍꯪ ꯇꯧꯕ ꯃꯇꯝꯗ ꯍꯥꯏꯔꯤꯕ ꯗꯤꯇꯦꯜ ꯑꯁꯤ ꯐꯖꯅ ꯈꯪꯍꯧꯔꯦ꯫ ꯑꯗꯨꯅ ꯑꯩꯈꯣꯏꯅ ꯍꯧꯖꯤꯛ ꯍꯥꯏꯖꯅꯤꯡꯕꯗꯤ ꯑꯁꯤꯒꯨꯝꯕ ꯁꯃꯥꯖꯗ ꯂꯩꯈꯥ ꯇꯥꯔꯛꯀꯗꯕ, ꯁꯃꯥꯖꯒꯤ ꯏꯖꯠ ꯁꯣꯛꯀꯗꯕ ꯊꯕꯛꯇ ꯐꯝꯅꯥꯏꯕ ꯐꯥꯎꯕ ꯏꯟꯚꯣꯜꯕ ꯇꯧꯔꯛ ꯇꯥꯔꯒꯗꯤ ꯂꯩꯕꯥꯛꯁꯦ ꯌꯥꯝꯅ ꯀꯥꯡꯈꯣꯡ ꯆꯥꯏꯕ ꯑꯃ ꯑꯣꯏꯔꯅꯤ꯫ ꯑꯗꯨꯅ ꯍꯥꯏꯔꯤꯕ ꯑꯆꯧꯕ ꯐꯝꯅꯥꯏꯕꯁꯤꯡꯁꯦ ꯑꯗꯨꯅꯁꯨ ꯑꯩꯈꯣꯏꯅ ꯑꯆꯧꯕ ꯈꯪꯗ꯭ꯔꯁꯨ ꯑꯩꯈꯣꯏ ꯋꯥꯔꯅꯤꯡ ꯇꯧꯖꯔꯤꯕ, ꯃꯗꯨꯒꯨꯝꯕ ꯊꯕꯛ ꯆꯠꯊꯕꯤꯒꯅꯨ, ꯏꯆꯥ ꯏꯁꯨꯁꯤꯡ ꯃꯥꯡꯅꯅꯕ ꯇꯧꯕꯤꯒꯅꯨ ꯍꯥꯏꯕꯁꯤ ꯑꯩꯈꯣꯏ ꯍꯥꯏꯖꯔꯤ꯫ ꯁꯤꯒꯨꯝꯕ ꯐꯠꯇꯕ ꯍꯧꯈꯤꯕꯁꯦ ꯇꯨꯡꯗ ꯇꯧꯗꯅꯕ ꯑꯃꯨꯛꯇꯪ ꯃꯨꯟꯅ ꯌꯦꯡꯅ ꯃꯐꯝ ꯈꯨꯗꯤꯡꯒꯤ ꯊꯦꯡꯅꯔꯒꯗꯤ ꯑꯩꯈꯣꯏ ꯄꯨꯟꯅ ꯁꯦꯡꯗꯣꯛꯃꯤꯟꯅꯁꯤ꯫ ꯃꯅꯤꯄꯨꯔꯁꯤ ꯃꯥꯡꯈꯤꯗꯧꯔꯦ꯫ ꯑꯗꯨꯒ ꯄꯥꯏꯔꯤꯕ ꯃꯟꯇ꯭ꯔꯤ ꯃꯟꯗꯣꯟꯒꯤ ꯈꯨꯠ ꯌꯥꯎꯋꯦ ꯍꯥꯏꯔꯤꯁꯦ꯫